ꯉꯥꯗꯨ ꯅꯨꯡꯉꯥꯏꯔꯝꯃꯔꯣꯏ ꯑꯩ ꯌꯥꯝ ꯊꯤꯅ ꯀꯥꯏꯒ꯭ꯔꯦ ꯉꯥꯗꯨ ꯂꯥꯜꯂꯦ ꯍꯥꯏꯕꯒꯤ ꯑꯩꯈꯣꯏ ꯂꯥꯛꯑꯣ ꯊꯕꯛ ꯁꯨꯅꯕ ꯂꯩꯕ ꯑꯉꯥꯡꯗꯨꯗ ꯑꯗꯨꯃꯥꯏꯅ ꯂꯥꯜꯂꯦ ꯍꯥꯏꯒꯗꯧꯕꯅꯤ ꯉꯥꯛꯇꯪ ꯂꯩ ꯑꯩ ꯀꯃꯥꯏ ꯑꯗꯨ ꯇꯧꯒꯦ ꯍꯥꯏꯔꯣꯀꯣ ꯃꯂꯦ Ratan, ita. Ina si tiang tinga tahu thang tahu ita. Aini ngasi thapa ada pada semai tahu betul ni. ꯑꯩꯈꯣꯏꯅ ꯅꯪꯕꯨ ꯑꯗꯨꯛ ꯂꯨꯅ ꯇꯧꯕ ꯑꯗꯨꯒ ꯑꯁꯤꯒꯨꯝꯕ ꯊꯕꯛ ꯅꯍꯥꯛꯅ ꯅꯨꯡꯉꯥꯏꯅꯤꯅ ꯃꯃꯥꯏꯗꯨꯗ ꯑꯩꯅ ꯏꯁꯤꯡ ꯍꯩꯖꯤꯜꯂꯝꯕꯅꯤ ꯉꯁꯤꯗꯤ ꯆꯥꯎ ꯄꯔꯥ ꯑꯃ ꯇꯝꯕꯤꯔꯕꯅꯤ ꯃꯥ ꯑꯩ ꯊꯝꯃꯒꯦꯗ ꯀꯣꯟꯅ ꯇꯧꯔꯛꯑꯒꯦ ꯆꯅꯨ ꯀꯩꯗꯧꯔꯦ ꯅꯪꯅ ꯎꯡꯉ ꯐꯝꯃꯤꯗꯨꯅ ꯗꯗꯥꯗꯣ ꯉꯔꯥꯡ ꯃꯪꯗꯁꯨ ꯌꯥꯝ ꯎꯔꯝꯃꯦ ꯑꯩ ꯌꯥꯝ ꯑꯗꯨꯒꯤ ꯑꯣꯏꯔꯦ ꯅꯪ ꯉꯁꯥꯏꯗꯩ ꯃꯪꯉ ꯐꯝꯃꯤꯁꯦ ꯁꯦ ꯀꯩꯝ ꯈꯜꯂꯨꯅꯨꯁꯦ ꯗꯗꯥ ꯐꯣꯟ ꯇꯧꯒꯦ ꯑꯗꯨ ꯑꯣꯏꯔꯗꯤ ꯀꯩꯝ ꯈꯜꯂꯨꯅꯨꯀꯣ ꯁꯦ ꯀꯩꯝ ꯈꯜꯂꯨꯅꯨꯁꯦ ꯗꯗꯥ ꯐꯣꯟ ꯇꯧꯒꯦ ꯑꯗꯨ ꯑꯣꯏꯔꯗꯤ ꯀꯩꯝ ꯐꯣꯟꯁꯤꯁꯨ ꯄꯥꯏꯗꯦꯅꯦ ꯇꯧꯔꯤꯁꯦ ꯆꯅꯨ ꯗꯗꯥꯗꯣ ꯐꯣꯟꯁꯨ ꯄꯥꯏꯔꯛꯇ꯭ꯔꯦ ꯍꯌꯦꯡ ꯑꯣꯏꯅ ꯇꯧꯔꯁꯦꯗꯅ ꯍꯣꯏ ꯗꯗꯥ ꯑꯩ ꯂꯩ ꯄꯥꯎꯔꯒꯦ ꯗꯗꯥ ꯍꯣꯏ ꯆꯠꯂꯣ ꯆꯠꯂꯣ ꯄꯥꯊꯣꯛꯑꯣ ꯅꯕꯨ ꯐꯔꯛ ꯆꯅꯤ ꯃꯃꯥꯏꯗꯨꯗ ꯏꯁꯤꯡ ꯍꯩꯖꯤꯜꯂꯝꯕꯅꯤ ꯑꯩꯅ ꯉꯁꯤꯗꯤ ꯆꯞ ꯆꯥꯕ ꯄꯔꯥ ꯑꯃ ꯇꯝꯃꯛꯇꯦ ꯃꯥ ꯐꯔꯦ ꯍꯥꯏꯕ ꯑꯩ ꯍꯣꯔꯦꯟ ꯀꯣꯟ ꯇꯧꯔꯒꯦ ꯚꯥꯏ ꯑꯩꯒꯤ ꯋꯥꯔꯤ ꯁꯥꯟꯅꯔꯒ ꯅꯪ ꯑꯗꯨꯃꯛ ꯃꯉꯣꯟꯗ ꯇꯧꯔꯕ ꯇꯧꯔꯝꯃꯦ ꯇꯧꯔꯝꯃꯦ ꯑꯣꯀꯦ ꯑꯗꯨ ꯑꯣꯏꯇꯥꯔꯗꯤ ꯃꯈꯥ ꯇꯥꯕ ꯑꯩꯕꯨ ꯀꯩꯗꯧꯒꯦ ꯑꯗꯨꯒ ꯅꯪ ꯌꯦꯡꯉꯨ ꯏꯇꯥꯎꯁꯦ ꯉꯥꯗꯤ ꯌꯥꯝ ꯄꯥꯝꯕꯅꯦ ꯉꯥꯁꯤ ꯎꯔꯗꯤ ꯃꯥ ꯍꯔꯥꯎꯔꯅꯤ ꯉꯁꯤꯗꯤ ꯏꯇꯥꯎꯁꯦ ꯉꯥꯗꯤ ꯌꯥꯝ ꯄꯥꯝꯕꯅꯦ ꯉꯥꯁꯤ ꯎꯔꯗꯤ ꯃꯥ ꯍꯔꯥꯎꯔꯅꯤ ꯉꯁꯤꯗꯤ 좀 눈 동시 나와 자오네마 지금 다음에 ꯅꯪꯕꯨ ꯑꯩꯈꯣꯏꯅ ꯅꯨꯡꯁꯤꯕꯒꯤꯗꯃꯛꯇ ꯑꯔꯥꯞꯄ ꯈꯨꯡꯒꯪꯗꯨꯗ ꯀꯧꯈꯠꯂꯒ ꯑꯩꯈꯣꯏꯒ ꯂꯩꯃꯤꯟꯅꯕꯒꯤ ꯃꯍꯩꯔꯣ ꯅꯪꯅ ꯑꯩꯈꯣꯏꯗ ꯄꯤꯔꯤꯁꯦ ꯍꯥ ꯐꯨꯔ ꯍꯪꯉꯤꯁꯤ ꯊꯥꯖꯤꯟꯕ ꯇꯥꯕꯅꯦ ꯅꯪ ꯃꯇꯝ ꯌꯥꯔꯣꯏ ꯌꯥꯔꯦꯀꯣ ꯑꯉꯥꯡꯅ ꯃꯣꯕꯥꯏꯜ ꯍꯨꯔꯥꯟꯕ ꯑꯣꯏꯔꯗꯤ ꯅꯪꯅ ꯃꯣꯕꯥꯏꯜ ꯀꯥꯏ ꯄꯨꯊꯣꯛꯏꯅꯣ ꯗꯥꯃꯣꯅ ꯃꯥꯕꯨ ꯀꯌꯥꯝ ꯂꯨ ꯇꯧꯒꯦ ꯍꯥꯏꯗꯣ ꯑꯩꯁꯨ ꯈꯪꯉꯦ ꯑꯗꯨꯗꯨꯅ ꯃꯥꯅ ꯄꯣꯠꯇꯣ ꯍꯨꯔꯥꯜꯂꯝꯃꯦ ꯍꯥꯏꯕꯗꯣ ꯈꯪꯉꯗꯤ ꯗꯥꯃꯣꯅ ꯃꯉꯣꯟ ꯉꯥꯡꯕꯤꯔꯅꯤ ꯍꯥꯏꯅ ꯑꯩꯅ ꯃꯥꯅ ꯈꯪꯕꯤꯗꯨ ꯂꯧꯔꯒ ꯄꯨꯔꯛꯄꯅꯤ ꯃꯥ ꯍꯥꯏꯁꯦ ꯆꯨꯝꯕ꯭ꯔꯥ ꯆꯨꯝꯕ꯭ꯔꯥ ꯃꯥ ꯍꯥꯏꯁꯦ ꯗꯥ Likey